ꯈꯨꯜ ꯉꯥꯛꯄꯁꯤꯡ ꯂꯥꯟꯒꯤ ꯕꯣꯟꯗꯤ ꯑꯣꯏꯔꯛꯄ꯫ ꯄꯥꯎ ꯑꯁꯤ ꯀꯪꯂꯥ ꯄꯥꯎ ꯄꯥꯎꯆꯦꯒꯤ ꯑꯦꯗꯤꯇꯣꯔꯤꯌꯦꯜ ꯀꯂꯝꯗꯒꯤ ꯂꯧꯈꯠꯆꯕꯅꯤ꯫ ꯁ꯭ꯇꯦꯠ ꯑꯁꯤꯗ ꯃꯃꯥꯡ ꯆꯍꯤ 2023ꯒꯤ ꯃꯦ 3ꯗꯒꯤ ꯆꯤꯟ ꯀꯨꯀꯤ ꯅꯥꯔꯀꯣ ꯇꯦꯔꯣꯔꯤꯁꯁꯤꯡꯅ ꯃꯤꯇꯩꯁꯤꯡꯒꯤ ꯃꯊꯛꯇ ꯈꯪꯍꯧꯗꯅ ꯂꯥꯟꯗꯥꯔꯛꯈꯤꯕ ꯋꯥꯊꯣꯛꯀꯤ ꯋꯥꯔꯣꯏꯁꯤꯟ ꯍꯧꯖꯤꯛ ꯐꯥꯎꯕ ꯄꯨꯔꯛꯄ ꯉꯝꯗꯅ ꯂꯩꯔꯦ꯫ ꯏꯂꯤꯒꯦꯜ ꯃꯥꯏꯒ꯭ꯔꯦꯟꯠ ꯅꯥꯔꯀꯣ ꯇꯦꯔꯣꯔꯤꯁꯁꯤꯡꯅ ꯂꯥꯟꯗꯥꯔꯛꯂꯤꯕꯁꯤ ꯃꯅꯤꯄꯨꯔꯒꯤ ꯑꯄꯨꯟꯕ ꯁꯛꯇꯝ ꯊꯨꯒꯥꯏꯔꯒ ꯀꯨꯀꯤꯁꯤꯡꯒꯤ ꯑꯣꯏꯕ ꯇꯣꯉꯥꯟꯕ ꯂꯩꯕꯥꯛ ꯖꯥꯂꯦꯡꯉꯝ ꯁꯦꯝꯒꯅꯤ ꯍꯥꯏꯕꯒꯤ ꯄꯥꯟꯗꯝꯗꯅꯤ꯫ ꯃꯈꯣꯏꯒꯤ ꯑꯄꯥꯝꯕ ꯄꯥꯟꯗꯝ ꯐꯪꯗ꯭ꯔꯤꯕ ꯐꯥꯎꯕ ꯈꯣꯡꯐꯝ ꯍꯟꯗꯣꯛꯂꯣꯏ ꯍꯥꯏꯅ ꯂꯥꯎꯊꯣꯛꯈꯤꯕꯒ ꯏꯔꯣꯏꯅꯅ ꯂꯦꯞꯄ ꯂꯩꯇꯅ ꯂꯥꯟꯗꯥꯔꯛꯈꯤꯕ ꯊꯥ 16 ꯃꯄꯨꯡ ꯐꯥꯖꯤꯜꯂꯛꯈꯤꯕꯒ ꯏꯔꯣꯏꯅꯅ ꯂꯥꯟ ꯑꯁꯤꯗ ꯂꯣꯏꯕꯤ ꯂꯣꯌꯥꯗ ꯈꯨꯟꯗꯥꯔꯤꯕ ꯃꯤꯇꯩꯁꯤꯡꯒꯤ ꯌꯨꯝꯁꯤꯡ ꯃꯩ ꯊꯥꯕ ꯑꯃꯗꯤ ꯃꯤꯇꯩꯁꯤꯡ ꯍꯥꯠꯄꯒꯤ ꯊꯕꯛꯁꯤꯡ ꯂꯦꯞꯇꯅ ꯆꯠꯊꯔꯛꯈꯤꯕꯗꯒꯤ ꯅꯨꯄꯤ ꯑꯉꯥꯡ ꯌꯥꯎꯅ ꯃꯤꯑꯣꯏ 60,000ꯒꯤ ꯃꯊꯛꯇ ꯂꯥꯟꯖꯦꯟꯅꯗꯨꯅ ꯂꯩꯉꯥꯛꯅ ꯍꯥꯡꯕ ꯔꯤꯂꯤꯐ ꯀꯦꯝꯞꯁꯤꯡ, ꯈꯪꯅ ꯆꯥꯟꯅꯕꯁꯤꯡꯒꯤ ꯌꯨꯝ ꯑꯃꯗꯤ ꯑꯁꯥꯟꯕ ꯌꯨꯝꯁꯤꯡꯗ ꯆꯪꯖꯐꯝ ꯂꯧꯗꯨꯅ ꯂꯩꯅꯔꯦ꯫ ꯂꯣꯏꯅꯅ ꯂꯥꯜ ꯑꯁꯤꯗ ꯃꯤꯑꯣꯏ 200ꯒꯤ ꯃꯊꯛꯇ ꯈꯥꯡꯉꯨ ꯊꯛꯇ ꯄꯨꯟꯁꯤ ꯄꯤꯈꯝꯅꯈ꯭ꯔꯦ꯫ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕꯁꯤꯡ ꯃꯁꯥ ꯃꯁꯥꯒꯤ ꯃꯌꯨꯝꯗ ꯍꯟꯖꯤꯜꯍꯟꯕ ꯉꯝꯗꯅ ꯂꯩꯔꯦ꯫ ꯏꯂꯤꯒꯦꯜ ꯃꯥꯏꯒ꯭ꯔꯦꯟꯠ ꯀꯨꯀꯤꯁꯤꯡꯅ ꯈꯨꯗꯨꯝ ꯆꯟꯁꯤꯟꯈ꯭ꯔꯕ ꯆꯤꯡꯒꯤ ꯃꯐꯝ ꯀꯌꯥꯗ ꯂꯩꯉꯥꯛ ꯑꯃꯗꯤ ꯃꯤꯇꯩ ꯃꯤꯌꯥꯝꯅ ꯆꯪꯕ ꯉꯝꯗꯅ ꯂꯩꯕꯒꯤ ꯃꯊꯛꯇ ꯍꯧꯖꯤꯛꯁꯨ ꯃꯤꯇꯩꯁꯤꯡꯒꯤ ꯈꯨꯜꯗ ꯅꯣꯡꯃꯩ ꯑꯃꯗꯤ ꯕꯣꯝꯒꯤ ꯑꯦꯇꯦꯛ ꯆꯠꯊꯕ ꯂꯦꯞꯇ꯭ꯔꯦ꯫ ꯂꯣꯏꯅꯅ ꯃꯈꯣꯏꯁꯤꯡ ꯑꯗꯨꯅ ꯃꯤꯇꯩꯁꯤꯡꯒꯤ ꯆꯤꯡꯒ ꯅꯛꯅꯅ ꯂꯩꯕ ꯂꯧꯕꯨꯛꯁꯤꯡꯗ ꯆꯪꯁꯤꯜꯂꯛꯇꯨꯅ ꯂꯧꯎ ꯁꯤꯡꯎꯒꯤ ꯊꯕꯛ ꯆꯠꯊꯔꯛꯄ ꯑꯃꯗꯤ ꯂꯧꯄꯨꯁꯤꯡꯅ ꯂꯧ ꯎꯕ ꯆꯪꯕꯗ ꯅꯣꯡꯃꯩ ꯀꯥꯞꯄ ꯑꯃꯗꯤ ꯑꯊꯤꯡꯕ ꯄꯤꯕꯒꯤ ꯊꯕꯛꯁꯤꯡꯁꯨ ꯆꯠꯊꯕ ꯂꯦꯞꯇ꯭ꯔꯦ꯫ ꯃꯤꯇꯣꯞꯁꯤꯡꯅ ꯂꯥꯟꯗꯥꯔꯛꯇꯨꯅ ꯑꯄꯨꯟꯕꯒꯤ ꯁꯛꯇꯝ ꯊꯨꯒꯥꯏꯅꯕ ꯑꯀꯟꯕ ꯃꯑꯣꯡꯗ ꯃꯤꯇꯩ ꯃꯤꯌꯥꯝꯒꯤ ꯃꯊꯛꯇ ꯋꯥꯔ ꯀ꯭ꯔꯥꯏꯝ ꯆꯠꯊꯔꯛꯂꯤꯕ ꯑꯁꯤꯗ ꯏꯟꯗꯤꯌꯥ ꯒꯚꯔꯟꯃꯦꯟꯠꯀꯤ ꯃꯥꯏꯀꯩꯗꯒꯤ ꯂꯥꯟꯗꯥꯔꯛꯂꯤꯕꯁꯤꯡꯒꯤ ꯃꯊꯛꯇ ꯃꯤꯂꯤꯇ꯭ꯔꯤꯒꯤ ꯑꯣꯏꯕ ꯑꯦꯛꯁꯟ ꯂꯧꯈꯠꯇꯕ ꯑꯃꯗꯤ ꯋꯥꯊꯣꯛ ꯑꯁꯤ ꯄꯣꯂꯤꯇꯤꯀꯦꯜ ꯗꯥꯏꯂꯣꯒ ꯆꯠꯊꯔꯒ ꯋꯥꯔꯣꯏꯁꯤꯟ ꯄꯨꯔꯛꯀꯅꯤ ꯍꯥꯏꯗꯨꯅ ꯁꯥꯡꯂꯕ ꯃꯇꯝ ꯑꯁꯤ ꯀꯨꯝꯍꯩ ꯌꯦꯡꯕꯒꯨꯝ ꯂꯩꯔꯛꯈꯤꯕ ꯑꯁꯤꯅ ꯅꯥꯀꯜ ꯑꯅꯤꯒꯤ ꯃꯤꯌꯥꯝꯗ ꯆꯥꯎꯅ ꯑꯋꯥꯕ ꯆꯩꯊꯦꯡ ꯃꯥꯌꯣꯛꯅꯔꯤ꯫ ꯐꯣꯔꯦꯅꯔ ꯇꯦꯔꯣꯔꯤꯁ ꯈꯨꯖꯣꯛ ꯑꯃꯅ ꯃꯅꯤꯄꯨꯔꯒꯤ ꯃꯤꯌꯥꯝꯗ ꯑꯀꯤ ꯑꯈꯪ ꯄꯤꯕꯒ ꯏꯔꯣꯏꯅꯅ ꯂꯩꯕꯥꯛ ꯑꯁꯤꯒꯤ ꯑꯄꯨꯟꯕ ꯁꯛꯇꯝ ꯊꯨꯒꯥꯏꯅꯕ ꯍꯣꯠꯅꯔꯤꯕ ꯒꯦꯡ ꯈꯨꯠꯄꯨꯁꯤꯡꯒꯤ ꯃꯊꯛꯇ ꯃꯔꯥꯜꯒꯤ ꯃꯇꯨꯡ ꯏꯟꯅ ꯆꯩꯔꯥꯛ ꯄꯤꯕꯒꯤ ꯃꯍꯨꯠꯇ ꯃꯈꯣꯏꯕꯨ ꯌꯣꯛꯇꯨꯅ ꯊꯝꯕ ꯑꯗꯨꯒ ꯂꯥꯜ ꯉꯥꯛꯂꯤꯕ ꯌꯦꯜꯍꯧꯃꯤꯁꯤꯡꯗ ꯑꯣꯏꯅ ꯑꯣꯟꯁꯤꯟꯗꯨꯅ ꯐꯥꯕ ꯄꯨꯟꯕꯒꯤ ꯊꯕꯛ ꯆꯠꯊꯕ ꯇꯥꯔꯕꯗꯤ ꯃꯗꯨ ꯇꯥꯏꯑꯣꯟꯅꯕ ꯑꯃꯗꯤ ꯃꯊꯣꯡ ꯍꯨꯛꯇꯕ ꯊꯧꯑꯣꯡꯅꯤ꯫ ꯃꯔꯩꯕꯥꯛꯀꯤ ꯁꯛꯇꯝ, ꯃꯤꯌꯥꯝꯒꯤ ꯄꯨꯟꯁꯤ ꯑꯃꯁꯨꯡ ꯂꯟ ꯊꯨꯝ ꯉꯥꯛ ꯁꯦꯟꯅꯕ, ꯁꯤꯕ ꯑꯃꯁꯨꯡ ꯍꯤꯡꯕ ꯑꯅꯤꯒꯤ ꯂꯪꯗꯥꯏꯗ ꯆꯣꯡꯊꯣꯔꯛꯂꯤꯕ ꯑꯊꯧꯕꯁꯤꯡꯕꯨ ꯉꯥꯛ ꯁꯦꯟꯕꯤꯗꯨꯅ ꯃꯕꯨꯛꯅꯤꯡ ꯊꯧꯒꯠꯄꯒꯤ ꯃꯍꯨꯠꯇ ꯃꯈꯣꯏꯕꯨ ꯐꯥꯕ ꯄꯨꯟꯕꯒꯤ ꯊꯕꯛ ꯆꯠꯊꯔꯕꯗꯤ ꯌꯦꯛꯅꯕ ꯀꯅꯥꯅꯣ ꯃꯁꯛ ꯈꯪꯗꯕꯅꯤ ꯍꯥꯏꯅ ꯂꯧꯔꯣꯏꯗꯕꯒꯤ ꯃꯔꯝ ꯂꯩꯕ꯭ꯔꯥ ꯍꯥꯏꯕꯁꯤꯅꯤ꯫ ꯑꯃꯔꯣꯝꯗꯅ, ꯃꯐꯨꯔꯨꯞꯀꯤ ꯑꯄꯨꯟꯕ ꯁꯛꯇꯝ ꯑꯃꯗꯤ ꯃꯤꯌꯥꯝꯒꯤ ꯄꯨꯟꯁꯤ ꯉꯥꯛ ꯁꯦꯟꯅꯕꯒꯤꯗꯃꯛ ꯆꯣꯡꯊꯣꯔꯛꯈꯤꯕ ꯃꯅꯤꯄꯨꯔ ꯏꯃꯥꯒꯤ ꯃꯄꯥꯔꯤ ꯃꯃꯣꯝꯁꯤꯡꯒꯤꯗꯃꯛ ꯃꯤꯌꯥꯝꯅ ꯂꯦꯞꯄ ꯎꯕ ꯐꯪꯂꯦ꯫ ꯃꯈꯣꯏꯁꯤꯡ ꯑꯗꯨꯒꯤꯗꯃꯛ ꯑꯋꯥꯠ ꯑꯄꯥꯁꯤꯡ ꯃꯤꯌꯥꯝꯒꯤ ꯃꯔꯛꯇꯒꯤ ꯍꯥꯏꯅꯕ ꯑꯃꯁꯨꯡ ꯍꯧꯅꯔꯨꯕ ꯇꯧꯗꯅ ꯑꯉꯝꯕ ꯃꯇꯦꯡ ꯄꯥꯡꯕ ꯎꯕ ꯐꯪꯂꯦ꯫ ꯃꯤꯌꯥꯝꯒꯤ ꯃꯇꯦꯡꯅ ꯃꯔꯝ ꯑꯣꯏꯔꯒ ꯑꯄꯨꯟꯕꯒꯤ ꯁꯛꯇꯝ ꯉꯥꯛꯅꯕ ꯍꯣꯠꯅꯕꯗ ꯅꯤꯡꯍꯟꯅꯕ ꯂꯩꯇꯅ ꯃꯊ꯭ꯋꯥꯏ ꯐꯥꯎꯕ ꯊꯥꯗꯣꯛꯄ ꯉꯝꯂꯛꯈꯤꯕꯅꯤ꯫ ꯑꯗꯨꯕꯨ ꯂꯥꯏꯕꯛ ꯊꯤꯕꯗꯤ ꯂꯥꯟꯊꯦꯡꯅꯔꯤꯕ ꯃꯔꯩꯕꯥꯛ ꯅꯤꯡꯕ ꯑꯊꯧꯕꯁꯤꯡꯒꯤ ꯃꯤꯡꯗ ꯈꯨꯗꯣꯡꯆꯥꯕ ꯂꯧꯔꯒ ꯂꯝꯍꯦꯟ ꯇꯨꯍꯦꯟꯕꯁꯤꯡꯒꯤ ꯂꯤꯆꯠ ꯄꯨꯕ ꯃꯤꯑꯣꯏ ꯈꯔꯅ ꯃꯤꯌꯥꯝꯗ ꯑꯣꯟꯁꯤꯟꯗꯨꯅ ꯄꯨꯕ ꯊꯥꯡꯕ ꯉꯝꯗꯕ, ꯁꯦꯜꯒꯤ ꯗꯤꯃꯥꯟ ꯇꯧꯕ ꯑꯃꯗꯤ ꯂꯣ ꯃꯈꯨꯠꯇ ꯄꯥꯏꯁꯤꯟꯕꯒꯤ ꯊꯧꯑꯣꯡꯁꯤꯡ ꯆꯠꯊꯕ ꯌꯥꯎꯔꯛꯈꯤꯕꯗꯒꯤ ꯑꯁꯦꯡꯕ ꯃꯔꯩꯕꯥꯛ ꯅꯨꯡꯁꯤꯕ ꯑꯊꯧꯕꯁꯤꯡꯕꯨ ꯂꯥꯟꯅ ꯎꯍꯜꯂꯛꯂꯤꯕꯁꯤ ꯂꯥꯏꯕꯛ ꯊꯤꯕꯅꯤ꯫ ꯐꯨꯔꯨꯞ ꯑꯃꯗꯤ ꯈꯨꯜ ꯉꯥꯛꯄꯒꯤ ꯃꯤꯡꯗ ꯀꯥ ꯍꯦꯟꯕ ꯊꯧꯑꯣꯡꯁꯤꯡ ꯆꯠꯊꯕ ꯌꯥꯎꯔꯛꯄꯒꯤ ꯃꯥꯌꯣꯛꯇ ꯃꯤꯌꯥꯝꯒꯤ ꯃꯔꯛꯇꯒꯤ ꯄꯨꯕ ꯊꯥꯡꯕ ꯉꯝꯗꯕ, ꯅꯝꯐꯨ ꯍꯥꯐꯨꯒꯤ ꯁꯦꯟꯈꯥꯏ ꯊꯨꯝꯈꯥꯏ ꯆꯠꯊꯕꯤꯒꯅꯨ ꯍꯥꯏꯕꯒꯤ ꯈꯣꯡꯖꯪ ꯂꯦꯞꯇꯅ ꯄꯥꯡꯊꯣꯛꯅꯔꯛꯈꯤꯕ ꯑꯁꯤꯅ ꯃꯔꯝ ꯑꯣꯏꯔꯒ ꯂꯥꯟꯊꯦꯡ ꯑꯁꯤ ꯑꯇꯣꯞꯄ ꯃꯥꯏꯀꯩ ꯑꯃꯔꯣꯝꯗ ꯆꯠꯈꯤꯅꯕꯒꯤ ꯃꯔꯝ ꯑꯣꯏꯔꯛꯀꯗꯧꯔꯤꯕ꯭ꯔꯥ ꯍꯥꯏꯕꯒꯤ ꯆꯤꯡꯅꯕ ꯂꯩꯇꯕ ꯅꯠꯇꯦ꯫ ꯑꯃꯔꯣꯝꯗꯅ ꯂꯩꯉꯥꯛꯅ ꯂꯥꯜ ꯉꯥꯛꯂꯤꯕꯁꯤꯡ ꯂꯦꯞꯇꯅ ꯐꯥꯒꯠꯂꯛꯈꯤꯕ ꯑꯗꯨꯒ ꯂꯥꯟꯗꯥꯔꯛꯈꯤꯕꯁꯤꯡꯕꯨꯅ ꯐꯥꯒꯠꯄ ꯏꯉꯝ ꯉꯝꯗꯕ ꯑꯁꯤꯅ ꯃꯔꯝ ꯑꯣꯏꯔꯒ ꯃꯔꯩꯕꯥꯛꯀꯤꯗꯃꯛ ꯊꯧꯅꯥ ꯐꯅ ꯆꯣꯡꯊꯣꯛꯇꯨꯅ ꯈꯨꯜ ꯉꯥꯛꯂꯤꯕꯁꯤꯡ ꯃꯔꯅꯥꯏ ꯇꯥꯔꯛꯀꯗꯧꯔꯤꯕ꯭ꯔꯥ ꯍꯥꯏꯕ ꯂꯥꯡꯇꯛꯅꯕ ꯋꯥꯍꯪ ꯂꯩꯔꯛꯂꯤꯕ ꯑꯁꯤꯒꯤ ꯃꯇꯥꯡꯗ ꯃꯤꯌꯥꯝꯒꯤ ꯑꯣꯏꯕ ꯀꯔꯤ ꯐꯤꯔꯦꯞ ꯂꯧꯒꯗꯧꯔꯤꯕꯒꯦ ꯍꯥꯏꯕꯁꯤꯅꯤ꯫ ꯈꯨꯜ ꯉꯥꯛꯂꯤꯕ ꯑꯊꯧꯕ ꯈꯨꯟꯖꯥꯁꯤꯡ ꯂꯥꯟꯒꯤ ꯕꯟꯗꯤ ꯑꯣꯏꯍꯜꯂꯕꯗꯤ ꯀꯅꯥꯅ ꯈꯨꯜ ꯉꯥꯛꯀꯅꯤ? ꯂꯥꯟꯗꯥꯔꯛꯈꯤꯕꯁꯤꯡ ꯃꯊꯧ ꯁꯪꯍꯟꯕꯒꯤ ꯃꯍꯨꯠ ꯃꯃꯨ ꯌꯩꯊꯠꯂꯕꯗꯤ ꯂꯥꯟꯒꯤ ꯋꯥꯔꯣꯏꯁꯤꯟ ꯄꯨꯔꯛꯄ ꯉꯝꯒꯅꯤ꯫